아까 너 했다 탐보 아이네 헬리콥터 빠져라가 난군데 가져오야 하 안가코니 난고얌나 간나나이 하라가 아까 마이너스다 돌아이노 하 예, 아이고 그나나 나이 하리바 하 너희 때문에 타고나 할바니까요 나한테 고절라가 또나우 난기다 고좀도 얌나 간나나게 행동만게 알라인나 바시엔 비와이나 람바니니 아주다 또나우는 누가있다잖아 시엔 주마얌 삐치바니니 하이 딱고좀 어드마네 나 신티누네 나 신이고 담보 왜 저렇게리고 난 까이노 해 미나 생망앙아가 난다 서울도 못 가지노 하 얌나 허울자누고 아이나 시서까니 미야떼 부부감자수 난 더욱이 부부감자니 이야 마치기 고이돔세 미야노고 시티네 마세 능 컹니 야 마시 막나니 타로나 따나두나 헤헤 포리도 까이 와노 해 부부톰바 아이네 헬리콥터 파이비 사네리세 타로나 야두나 사네리네 시기 헬리콥터 시수 타로나 레비리네 용기 아쿠바타 부부다 시기 아마 바우바 망한다바 타로나 낭기 사나포 헬리콥터도 레가다우리바 하 아이기 사나포세 아이코이 타로나 레비리네 한담 바럭세 아이코이 타로 시엔야나 파이르자니 아이기 부르 비로디가세 마나 로이나 레비리니 아시다수 나티네 옙다수 우포 강톨 파자바자바 프리사나루파 야나 레이르자네 에 아두디 마디 아둑 야무 셴도 까다이다기 라우리바 또나우드기 라우리바 하이 탐바오 나이코네 나이코네 이나마 너희는 또 나우 하이리시부 ngahanwai 너희 레가이다 nganu yamna hurali haiba nupaduraiba as ibema nangso du phawdi haimandro maduna thainagi warini haujiktine tonaudo hanagi tonau oidre yamna pharabani aduta sunate sen sune onthongna paikrajani hayeng nangna leibadane nakutta hamduna saragadabani as adoinama ꯃꯤꯅ ꯉꯥꯡꯅꯔꯤ ꯃꯌꯥꯝꯁꯤꯗꯤ ꯄꯥꯛ ꯍꯦꯛ ꯀꯣꯛꯄ ꯌꯥꯔꯣꯏ ꯑꯩꯗꯤ ꯉꯝꯖꯔꯣꯏꯀꯣ ꯍꯩ ꯑꯁꯤꯒꯤ ꯑꯉꯥꯡꯁꯦ ꯀꯌꯥꯗ ꯄꯪꯉꯤꯅꯣ ꯌꯦꯡꯉꯨꯅꯦ ꯁꯦꯟ ꯄꯥꯏꯕꯗ ꯇꯣꯅꯥꯎꯒꯤ ꯂꯝꯕꯥ ꯂꯩꯇ꯭ꯔꯕꯅꯤꯀꯣ ꯃꯥꯅꯤ ꯍꯧꯖꯤꯛꯇꯤꯅꯦ ꯁꯦꯟ ꯄꯥꯏꯕꯗ ꯇꯣꯅꯥꯎꯒꯤ ꯂꯝꯕꯥ ꯂꯩꯇ꯭ꯔꯕꯅꯤ ꯑꯩꯈꯣꯏꯁꯨꯅꯦ ꯌꯥꯗꯕꯒꯤ ꯇꯧꯕꯒꯤ ꯋꯥꯅꯤ ꯌꯨꯝꯒ ꯄꯥꯜꯂꯝꯗ꯭ꯔꯗꯤꯅꯦ ꯏꯕꯦꯝꯃ ꯅꯍꯥꯟꯅ ꯇꯣꯅꯥꯎꯗ ꯂꯩꯔꯝꯃꯅꯤ ꯑꯁ ꯏꯅꯝꯃ ꯇꯜꯂꯤꯍꯦ ꯅꯣꯏꯒꯤ ꯋꯥꯔꯤꯁꯤꯗꯤ masak haira wate yumna marol ama phajana sariba imung adudana ne arang ngakta aidi ne magi yumda hek sangubadagi pungau hekta ngau bazani ise tharo tonaugi di security guard kai leidaine leibani uniform ga selaga ne moigi siphai man ba security guard ka to leibani nang ne munna wakal khaluko angang tonau da leiradi ne nang na hek pamba makai tonau na loina piga dawriba phagi tawjanu he angang nang ne ko na ningam jahroi ko asida khongi se lamui oira mali ni tawri se ya hoba kompik ai yamna kire wani noibo tumina layo piktu kiri se nang na tumta natte ai ko ju yamna kiri jati ai na hairi sini sigi mapam se america sungna natte hairi sini tonau na ai khoida khadrak tawraga umang sida lamang na rujo haiduna tharakli tonau khakta natte ai khoida khadrak tawrise tamaniga yahobaga moyani su yauri Hey, apangsa 어둠만이 하느냐 아이는 어디 가자자 그랬다고 하 아이디 어디서 좀 하이시니 거기 레이세 아메리카니 이야 시기 마팜시 아메리카 종단한테 하이시니 hai yare to no ya ni mu kanarak lanu 봉수주 태가
Isan, kaidaw ba yawri? ꯑꯩꯅ ꯇꯣꯡꯉꯛꯄ ꯒꯥꯔꯤꯗꯣ ꯌꯥꯈꯤꯗ꯭ꯔꯦ ꯑꯗꯨꯅ ꯑꯔꯥꯛꯄ ꯒꯥꯔꯤ ꯑꯃ ꯉꯥꯏꯖꯔꯝꯕꯅꯤ Pare, kakhalo, ay thinbiramage. Ado, asuk thenglabasida lambisida nathanda kaidawrami. ꯑꯩꯁꯦ ꯏꯈꯨꯔꯥ ꯑꯃꯒꯤ ꯃꯆꯥꯅꯨꯄꯤꯒꯤ ꯂꯨꯍꯣꯡꯕ ꯌꯥꯎꯕ ꯆꯠꯂꯨꯕꯅꯤ ꯑꯗꯨꯗ ꯏꯈꯨꯔꯥ ꯑꯗꯨꯅꯗꯤ ꯊꯦꯡꯉꯦ ꯍꯟꯈ꯭ꯔꯅꯣ ꯍꯥꯏꯔꯕꯅꯤ ꯑꯩꯅ ꯍꯌꯦꯡ ꯇ꯭ꯌꯨꯁꯟ ꯆꯠꯀꯗꯕ ꯂꯩꯌꯦꯅ ꯊꯤꯜꯍꯜꯂꯛꯄꯅꯤ ꯑꯗꯨꯗ ꯑꯩꯅ ꯇꯣꯡꯂꯛꯄ ꯒꯥꯔꯤꯗꯣ ꯌꯥꯗꯗꯅ ꯃꯐꯝ ꯑꯁꯤꯗ ꯂꯩꯔꯝꯕꯅꯤ Isangi mingdi kai kawi. ꯁꯅꯥ ꯀꯧꯏ Yumdi kadai dekino. ꯑꯗꯨꯝ ꯊꯧꯕꯤꯌꯨ ꯌꯧꯔꯒ ꯍꯥꯏꯖꯔꯛꯀꯦ ꯌꯥꯔꯦ ꯑꯩꯒꯤ ꯀꯨꯝꯐꯝ ꯌꯧꯔꯦ Isan, ngai khuo. Swaidadi yum somta leiba uti. Kadai dano chalidubu. ꯁꯤꯒꯤ ꯂꯧꯕꯨꯛꯁꯤ ꯂꯥꯟꯊꯣꯛꯑꯒ ꯈꯨꯜ ꯑꯃ ꯇꯥꯔꯤꯁꯦ ꯑꯁꯤ ꯑꯩꯈꯣꯏꯒꯤ ꯈꯨꯜꯅꯤ Pare adudi ay thinbiramage. ꯌꯥꯔꯦ ꯅꯪ ꯃꯐꯝꯁꯤꯗꯒꯤ ꯃꯈꯥ ꯇꯥꯅ ꯂꯥꯛꯀꯅꯨ Ngai kho. Kharasu lapa mali. Ay adum thinbiramage. ꯌꯥꯔꯦ ꯆꯠꯈ꯭ꯔꯣ ꯆꯠꯂꯣ Kainom ta hange. Nangna lambi sida numidang da chatpada. Sahi 35 ki leisabi macha ama thengnaba yawbra. ꯊꯦꯡꯅꯗꯦꯕꯣ 이봉호, 능 mafam masida kaidaramino. Mafam si thadokduna thungna chalo. Mafam asi
ꯃꯌꯥꯝꯅ ꯍꯥꯏꯅꯕ ꯃꯐꯝ ꯑꯗꯨꯅꯤꯅꯦ ꯈꯨꯔꯥ ꯑꯩ ꯃꯐꯝꯁꯤꯗ ꯁꯨꯝ ꯄꯣꯊꯥꯖꯔꯝꯕꯅꯤ ꯑꯗꯣ ꯃꯐꯝ ꯑꯁꯤ ꯊꯥꯗꯣꯛꯇꯨꯅ ꯆꯠꯂꯣ ꯍꯥꯏꯕ ꯆꯠꯂꯣ ꯑꯗꯣ ꯈꯨꯔꯥꯕꯨ ꯀꯗꯥꯏꯗꯒꯤꯅꯣ ꯑꯩꯒꯤ ꯈꯨꯡꯒꯪꯗꯤ ꯂꯧꯕꯨꯛ ꯑꯁꯤ ꯂꯥꯟꯊꯣꯛꯑꯒ ꯂꯩꯔꯤꯕ ꯈꯨꯡꯒꯪ ꯃꯆꯥ ꯑꯁꯤꯗꯒꯤꯅꯤ ꯑꯦ ꯑꯗꯨꯗꯤ ꯈꯨꯔꯥ ꯁꯅꯥ ꯈꯪꯕꯤꯕ꯭ꯔꯥ ꯁꯅꯥꯗꯣ ꯑꯩꯒꯤ ꯏꯆꯥꯅꯨꯄꯤꯅꯤꯅꯦꯍꯦ ꯃꯍꯥꯛꯅ ꯂꯩꯈꯤꯗꯕꯁꯤ ꯉꯁꯤꯗꯒꯤ ꯆꯍꯤ 10ꯃꯨꯛ ꯐꯥꯔꯦꯅꯦ ꯏꯆꯥꯗꯣ ꯃꯍꯥꯛ ꯃꯇꯣꯟꯗꯅꯤ ꯏꯆꯥꯗꯨꯅ ꯍꯤꯡꯂꯤꯉꯩꯗꯗꯤ ꯃꯄꯥ ꯑꯩꯅ ꯅꯨꯃꯤꯠ ꯊꯥꯒꯨꯝꯅ ꯌꯦꯡꯖꯔꯤꯕꯅꯤ ꯄꯥ ꯑꯩꯅ ꯅꯨꯃꯤꯠ ꯊꯥꯒꯨꯝꯅ ꯌꯦꯡꯖꯔꯤꯕꯅꯤ ꯃꯍꯥꯛꯅ ꯍꯦꯛ ꯂꯩꯈꯤꯗꯕ ꯅꯨꯃꯤꯠ ꯑꯗꯨꯗꯒꯤ ꯑꯩꯒꯤ ꯄꯨꯟꯁꯤꯁꯦ ꯀꯒꯥꯎꯅꯗꯨꯅ ꯆꯠꯂꯤꯕꯅꯤꯅꯦꯍꯦ ꯑꯗꯨꯗꯤ ꯍꯥꯏꯕꯤꯌꯨ ꯈꯨꯔꯥ ꯁꯅꯥ ꯃꯇꯧ ꯀꯝꯗꯧꯅ ꯂꯩꯒꯗꯕꯅꯣ ꯃꯍꯥꯛꯀꯤ ꯈꯨꯔꯥꯒꯤ ꯃꯆꯥꯅꯨꯄꯤ ꯑꯃꯒꯤ ꯂꯨꯍꯣꯡꯕ ꯊꯤꯟꯕ ꯆꯠꯈꯤꯕꯅꯤ ꯃꯥꯒꯤ ꯈꯨꯔꯥꯅ ꯒꯥꯔꯤ ꯑꯃ ꯇꯧꯔ ꯊꯤꯜꯂꯛꯄꯗ ꯂꯝꯕꯤꯗ ꯑꯦꯛꯁꯤꯗꯦꯟ ꯇꯧꯔ ꯂꯩꯈꯤꯗꯕꯅꯤꯅꯦ 이봉호, 능 번타르 그누 짤로 ꯈꯨꯔꯥ 짤로 능 번타르 누고 와기 샤나 능 타복 인캉 로실러바 나트로 ꯂꯣꯏꯔꯦ ꯕꯕꯥ ꯍꯌꯦꯡꯗꯤ ꯅꯪ ꯈꯥꯇꯣꯟꯒꯤ ꯃꯆꯥꯅꯨꯄꯤ ꯂꯨꯍꯣꯡꯕ ꯇꯥꯔꯕꯅꯤꯅ ꯉꯁꯤꯗꯤ ꯆꯥꯛ ꯌꯦꯟꯁꯥꯡ ꯈꯔ ꯉꯟꯅ ꯆꯥꯔꯒ ꯄꯣꯊꯥꯔꯒ ꯍꯌꯦꯡ ꯉꯟꯇꯥ ꯆꯠꯅꯕ ꯇꯧꯁꯤꯀꯣ ꯍꯣꯏ ꯕꯕꯥ ꯍꯧꯖꯤꯛꯇꯤ ꯅꯪ ꯑꯩꯒꯤ ꯋꯥꯔꯤ ꯂꯣꯏꯅ ꯈꯪꯂꯕ ꯅꯠꯇ꯭ꯔꯥ ꯅꯪ ꯑꯩꯕꯨ ꯀꯤꯗ꯭ꯔꯥ
ꯂꯩꯇꯦ ꯃꯔꯝꯗꯤ ꯅꯪ ꯑꯩꯉꯣꯟꯗ ꯐꯠꯇꯕ ꯇꯧꯔꯛꯂꯣꯏ ꯍꯥꯏꯕ ꯑꯩ ꯈꯪꯉꯤ ꯑꯗꯨꯒ ꯑꯁꯨꯛ ꯁꯥꯡꯂꯕ ꯆꯍꯤ 3ꯁꯦ ꯅꯪ ꯀꯗꯥꯏꯗ ꯂꯩꯔꯨꯕꯒꯦ ꯑꯩ ꯅꯈꯣꯏꯒꯤ ꯇꯥꯏꯕꯪꯒꯤ ꯂꯩꯀꯣꯜ ꯑꯁꯤꯗ ꯂꯩꯇꯦ ꯑꯩꯈꯣꯏꯒꯤ ꯂꯩꯐꯝꯗꯤ ꯇꯣꯉꯥꯜꯂꯦ ꯑꯗꯨꯒ ꯅꯈꯣꯏꯒꯤ ꯂꯩꯀꯣꯜ ꯑꯁꯤꯗ ꯂꯥꯛꯅꯤꯡꯕ ꯃꯇꯝꯗ ꯂꯥꯛꯄꯒꯤ ꯑꯌꯥꯕꯁꯨ ꯂꯩꯇꯦ ꯑꯩꯈꯣꯏꯒꯤꯁꯨ ꯑꯀꯟꯕ ꯆꯠꯅ ꯄꯊꯥꯞ ꯂꯩ ꯑꯩꯈꯣꯏ ꯑꯅꯤ ꯀꯔꯝ ꯀꯥꯟꯗ ꯑꯃꯨꯛ ꯊꯦꯡꯅꯒꯗꯧꯔꯤꯕꯅꯣ ꯃꯗꯨ ꯑꯩ ꯍꯥꯏꯕ ꯉꯝꯗꯦ ꯑꯩꯅ ꯅꯈꯣꯏꯒꯤ ꯂꯩꯀꯣꯜꯁꯤꯗ ꯂꯥꯛꯅꯤꯡꯉꯦ ꯍꯥꯏꯗꯨꯅ ꯂꯥꯛꯄ ꯌꯥꯗꯦ ꯃꯔꯝꯗꯤ ꯑꯩꯈꯣꯏꯒꯤꯁꯨ ꯑꯀꯟꯕ ꯆꯠꯅ ꯄꯊꯥꯞ ꯂꯩ ꯅꯪꯅ ꯂꯧꯒꯦ ꯈꯜꯂꯤꯕ ꯂꯝꯗꯣ ꯂꯧꯒꯅꯨ ꯀꯔꯤ ꯃꯔꯝꯒꯤꯅꯣ ꯀꯩꯅꯣꯝꯇ ꯍꯪꯖꯒꯦꯕ ꯀꯔꯤ ꯑꯣꯏꯔꯕꯅꯣ ꯍꯤꯡꯒꯣꯜꯁꯤꯒꯤ ꯃꯔꯝꯗ ꯈꯔ ꯈꯪꯅꯤꯡꯕ ꯑꯗꯣ ꯃꯐꯝ ꯑꯁꯤꯗ ꯀꯔꯤ ꯊꯧꯗꯣꯛ ꯊꯣꯛꯈꯤꯕꯒ ꯂꯩꯒꯦ ꯁꯦ ꯑꯁꯤꯒꯤ ꯑꯋꯥꯡ ꯊꯪꯕ ꯂꯩꯀꯥꯏꯁꯤꯗꯒꯤ ꯅꯨꯄꯤ ꯃꯆꯥ ꯑꯃꯈꯛ ꯃꯁꯤꯒꯤ ꯍꯤꯡꯒꯣꯜ ꯃꯅꯨꯡ ꯑꯁꯤꯗ ꯊꯧꯔꯤ ꯌꯥꯟꯗꯨꯅ ꯂꯩꯈꯤꯗꯕꯅꯤ